ꯃꯁꯤꯅ ꯔꯪꯘꯔ ꯀꯧꯏ꯫ ꯔꯪꯘꯔꯁꯦ ꯑꯩꯈꯣꯏ ꯅꯤꯡꯊꯧꯅ ꯃꯊꯛꯇ ꯐꯝꯃꯒꯀꯣ, ꯑꯗꯨꯒ ꯁꯤꯗꯩꯁꯦ ꯏꯔꯣꯏ ꯋꯥꯏꯅꯍꯟꯕ, ꯃꯤ ꯃꯨꯛꯅꯥ ꯇꯧꯍꯟꯕ ꯑꯗꯨꯒꯨꯝꯕꯩꯅꯤ꯫ ꯑꯩꯈꯣꯏ ꯁꯣꯝꯗ ꯇꯤꯀꯦꯠ ꯀꯛꯑꯦ, ꯇꯤꯀꯦꯠ ꯀꯛꯑꯒ ꯑꯃꯨꯛ ꯍꯥꯏꯗꯠꯇꯦ ꯇꯧꯔꯦ꯫ ꯏꯃꯥ, ꯀꯩ ꯊꯤꯅꯣ? ꯍꯥ? ꯀ꯭ꯋꯥ? ꯆꯠꯁꯤ ꯂꯥꯛꯑꯣ꯫ ꯃꯤ ꯃꯌꯥꯝ ꯂꯥꯛꯅꯩꯁꯦ ꯁꯤ ꯊꯑꯣꯏꯅ ꯌꯦꯡꯕ ꯂꯥꯛꯅꯩ꯫ ꯏꯃꯥ, ꯐꯖꯕ꯭ꯔꯥ? ꯐꯖꯩ ꯁꯤꯗꯤ꯫ ꯐꯖꯩꯀꯣ? ꯐꯖꯩ꯫ ꯌꯥꯝ ꯅꯥꯟꯅ ꯊꯝꯗ꯭ꯔꯥ? ꯌꯥꯝ ꯅꯥꯜꯂꯦ꯫ ꯌꯥꯝ ꯆꯥꯎꯕꯅꯦ ꯁꯤ, ꯑꯩꯅ ꯂꯥꯞꯇꯦ ꯅꯝꯃꯛꯄꯩꯅꯦ, ꯃꯌꯥꯝꯗ ꯎꯠꯂꯛꯀꯦ꯫ ꯑꯗꯣ ꯏꯆꯟꯁꯦ ꯁꯨꯃꯥꯏꯅ ꯐꯔꯛ ꯇꯥꯅꯤ ꯈꯜꯂꯝꯃꯗꯤ ꯑꯩꯒꯤ ꯍꯨꯏꯜ ꯆꯤꯌꯔꯗꯣ ꯄꯨꯕꯤꯔꯛ ꯌꯥꯔꯝꯃꯤꯀꯣ꯫ ꯃꯥ ꯂꯥꯛꯑꯁꯨ ꯀꯣꯏꯕ ꯐꯪꯗ꯭ꯔꯦ꯫ ꯃꯔꯝꯗꯤ ꯂꯝꯕꯤꯈꯩꯁꯦ ꯌꯥꯝ ꯁꯥꯡ ꯁꯥꯡ ꯆꯪꯕ ꯇꯥꯏꯗꯣ꯫ ꯃꯥ ꯌꯥꯝ ꯀꯨꯏꯅ ꯑꯗꯨꯃꯥꯏꯅ ꯆꯠꯄ ꯉꯝꯗꯦ꯫ ꯑꯗꯨꯅ ꯅꯨꯡꯉꯥꯏꯇꯦ ꯃꯉꯣꯟꯗ ꯁꯨꯃꯥꯏꯅ ꯀꯣꯏꯍꯟꯕ ꯉꯝꯗꯕꯁꯦ꯫ ꯑꯗꯣ ꯑꯩꯁꯨ ꯗꯥꯎ ꯌꯥꯗ꯭ꯔꯤꯅꯦ꯫ ꯑꯗꯨꯏ ꯃꯊꯛꯇ ꯑꯃꯨꯛꯀ ꯑꯩꯒꯤ ꯈꯣꯡꯒꯤ ꯍꯧꯖꯤꯛꯀꯤ ꯁꯣꯀꯦꯠꯁꯦ ꯀ꯭ꯔꯦꯛ ꯆꯠꯄꯁꯦ꯫ ꯑꯗꯨ ꯑꯩꯈꯣꯏꯅ ꯚꯥꯞ ꯇꯧꯍꯧꯗ꯭ꯔꯦ ꯍꯥꯏꯕ ꯇꯥꯔꯦ꯫ ꯑꯗꯨꯅ ꯃꯥ ꯒꯥꯔꯤꯗ, ꯍꯧꯖꯤꯛꯀꯤ ꯒꯥꯔꯤ ꯊꯧꯔꯛꯏꯕ ꯏꯅꯥꯎꯗꯣ ꯌꯥꯝ ꯐꯩꯌꯦꯕꯀꯣ꯫ ꯃꯥꯅ ꯋꯥꯔꯤ ꯁꯥꯕꯤꯔꯒ ꯑꯗꯨꯝ, "ꯑꯦ, ꯑꯩ ꯂꯩ" ꯍꯥꯏꯅ ꯑꯗꯨꯝ ꯃꯣꯏ ꯋꯥꯔꯤ ꯁꯥꯟꯅꯔ ꯑꯗꯨꯝ ꯂꯩꯍꯧꯔꯦ꯫ ꯃꯁꯤꯅ ꯃꯌꯥꯝ ꯐꯖꯕ꯭ꯔꯥ ꯌꯦꯡꯕꯤꯔꯣꯁꯦ꯫ ꯁꯤꯗꯒꯤ ꯑꯦꯟꯇ꯭ꯔꯤ ꯍꯧꯗꯣꯏꯅꯦꯕꯀꯣ꯫ ꯌꯥꯝ ꯐꯖꯕꯅꯦ ꯀꯦꯃꯦꯔꯥꯗꯀꯣ꯫ ꯐꯤꯜ ꯇꯧꯕ ꯉꯝꯃꯔꯣꯏ ꯃꯌꯥꯝꯅ꯫ ꯅꯠꯇ꯭ꯔꯥ ꯏꯃꯥ? ꯀꯦꯃꯦꯔꯥꯗꯗꯤ ꯐꯤꯜ ꯇꯧ ꯉꯝꯃꯔꯣꯏꯕ, ꯀꯌꯥꯝ ꯆꯥꯎꯏ ꯅꯠꯇ꯭ꯔꯥ? ꯈꯨꯆꯥꯎ ꯑꯃꯅꯦ ꯃꯌꯥꯝ꯫ ꯈꯔꯒ ꯃꯅꯥꯛ ꯆꯪꯉꯒ ꯌꯦꯡꯒꯦ ꯌꯥꯗꯣꯏꯔꯣ ꯁꯤ? ꯍꯥ? ꯁꯤꯔꯣ? ꯌꯥꯅꯤ, ꯌꯥꯅꯤ, ꯄꯥꯏꯒꯦ꯫ ꯏꯃꯥꯏ ꯈꯨꯠ ꯄꯥꯏꯒꯦ꯫ ꯃꯔꯝꯗꯤ ꯑꯩꯒꯤ ꯑꯃꯗꯣ ꯀ꯭ꯔꯦꯛ ꯆꯠꯈ꯭ꯔꯕꯅꯤꯅꯀꯣ꯫ ꯁꯦ, ꯑꯩꯈꯣꯏꯒꯤ ꯅꯧꯅ ꯑꯦꯜꯕꯝ ꯀꯨꯝꯃꯤꯕ ꯑꯩꯈꯣꯏꯒꯤ ꯏꯆꯟꯒ ꯏꯅꯥꯎꯒꯁꯦ ꯃꯈꯣꯏ ꯚꯤꯗꯤꯑꯣ ꯁꯨꯠ ꯑꯗꯨꯒ ꯐꯣꯇꯣ ꯁꯨꯠ ꯇꯧꯔꯤꯀꯣ꯫ ꯍꯥꯏꯗꯤ ꯍꯟꯗꯛ ꯑꯦꯜꯕꯝꯁꯦ ꯔꯤꯂꯤꯁ ꯂꯥꯛꯀꯅꯤ, ꯑꯗꯨꯅ ꯃꯌꯥꯝ ꯑꯗꯨꯗꯤ ꯄ꯭ꯔꯥꯏꯚꯦꯠ ꯑꯣꯏꯅ ꯊꯝꯃꯒꯦ꯫ ꯁꯤꯅꯤ ꯃꯌꯥꯝ, ꯃꯅꯥꯛꯇ ꯆꯪꯒꯦꯀꯣ꯫ ꯑꯇꯩꯁꯨ ꯃꯅꯥꯛ ꯆꯪꯉꯦ ꯃꯌꯥꯝ꯫ ꯀꯩꯒꯤꯅꯣ ꯍꯥꯏꯗꯤ ꯃꯤ ꯄꯤꯁꯤꯛ ꯄꯤꯛꯏ ꯃꯌꯥꯝ, ꯄꯤꯁꯤꯛ ꯄꯤꯛꯅ ꯐꯝꯃꯤꯁꯦ ꯎꯔꯕ? ꯑꯗꯨꯗꯤ ꯀꯌꯥꯝ ꯆꯥꯎꯔꯝꯃꯅꯤ ꯈꯟꯕꯤꯌꯨ꯫ ꯁꯤꯅꯦ ꯔꯪꯘꯔ ꯍꯥꯏꯁꯦ꯫ ꯑꯁꯤꯗ ꯅꯤꯡꯊꯧꯅꯀꯣ ꯃꯊꯛꯇ ꯐꯝꯃꯒ ꯍꯧꯖꯤꯛꯀꯤ ꯃꯨꯛꯅꯥ ꯀꯨꯁꯇꯤ ꯀꯣ, ꯑꯗꯨ ꯁꯥꯟꯅꯕ ꯈꯣꯠꯄ ꯌꯦꯡꯕ, ꯑꯗꯒꯤꯗꯤ ꯃꯈꯥꯗꯅ ꯑꯗꯨꯃꯥꯏꯅ ꯏꯔꯣꯏ ꯋꯥꯏꯅꯍꯟꯕ ꯈꯣꯠꯄ ꯃꯨꯛꯅꯥꯁꯦ ꯇꯧꯗꯣꯏꯅꯦꯕꯀꯣ꯫ ꯑꯩꯈꯣꯏꯒꯤ ꯑꯍꯣꯝ ꯅꯤꯡꯊꯧꯅ ꯄꯥꯜꯂꯝꯃꯤꯅꯦ ꯑꯩꯈꯣꯏ ꯁꯤꯕꯁꯥꯒꯔ ꯗꯤꯁꯇ꯭ꯔꯤꯛꯁꯦ꯫ ꯑꯗꯨꯅꯦ ꯑꯩꯅ ꯍꯥꯏꯗꯣ, ꯍꯤꯁꯇꯣꯔꯤꯀꯦꯜꯅꯦꯕꯀꯣ ꯁꯤꯗꯤ꯫ ꯁꯤꯗ ꯆꯪꯈꯤꯕꯗꯀꯣ ꯃꯌꯥꯝ, AC ꯃꯊꯧ ꯇꯥꯗ꯭ꯔꯦ, ꯐꯦꯟ ꯃꯊꯧ ꯇꯥꯗ꯭ꯔꯦ꯫ ꯑꯁꯥꯝ ꯁꯥꯏ ꯁꯥꯏ ꯍꯥꯏꯗꯅꯀꯣ, ꯁꯤꯗ ꯂꯥꯛꯑꯒꯅꯦ ꯉꯥꯏꯍꯥꯛꯇꯪ ꯃꯅꯨꯡꯁꯤꯗ ꯂꯩꯕꯗꯀꯣ ꯀꯌꯥꯝ ꯏꯪꯉꯦ ꯍꯥꯏꯕꯗ ꯍꯥꯏ ꯀꯥꯟꯗꯦ꯫ ꯁꯥꯒꯟꯈ꯭ꯔꯕ ꯃꯤꯅꯤꯀꯣ꯫ ꯑꯁ, ꯈꯨꯏꯪ ꯑꯃ꯫ ꯃꯣꯏ ꯍꯥꯏꯗꯤ ꯀꯃꯥꯏꯅ ꯁꯥꯔꯝꯃꯤ ꯍꯥꯏꯕ ꯉꯝꯗꯦ꯫ ꯌꯥꯝ ꯐꯖꯅ ꯁꯥꯔꯝꯃꯦ ꯍꯥꯏꯇꯥꯔꯦ꯫ ꯌꯥꯝ ꯐꯖꯅ ꯁꯥꯔꯝꯃꯦ ꯀꯣꯅꯨꯡꯈꯩꯁꯦ꯫ ꯑꯁ, ꯍꯥꯏꯗꯅ ꯀꯥꯟꯅꯗ꯭ꯔꯦ ꯃꯌꯥꯝ꯫ ꯈꯨꯆꯥꯎ ꯑꯃꯅꯤ, ꯈꯨꯐꯖ ꯑꯃꯅꯤ꯫ ꯑꯁ, ꯌꯥꯝ ꯐꯖꯅ ꯁꯥꯔꯝꯃꯦ꯫ ꯑꯩꯈꯣꯏꯒꯤ ꯁꯤꯁꯤꯅ ꯁꯨꯃꯥꯏꯅ ꯂꯩꯔꯒ ꯃꯇꯥꯏꯔꯣꯝꯗꯒꯤꯅ ꯀꯥꯗꯣꯏꯅꯦꯕꯀꯣ꯫ ꯃꯌꯥꯝ ꯐꯣꯇꯣ ꯅꯝꯅꯔꯤꯁꯦꯀꯣ, ꯍꯥꯏꯕꯗꯤ ꯁꯤꯗꯒꯤ ꯀꯥꯗꯣꯏꯅꯤ ꯁ꯭ꯇꯦꯞꯁꯦ꯫ ꯑꯗꯨꯒ ꯃꯊꯛꯇ ꯆꯠꯂꯒ ꯍꯧꯖꯤꯛꯀꯤ ꯅꯤꯡꯊꯧꯅ ꯌꯦꯡꯐꯝꯗꯣ ꯑꯗꯨ ꯐꯪꯗꯣꯏꯅꯦꯕ꯫ ꯑꯗꯨꯅ ꯃꯣꯏꯗꯁꯨ ꯑꯩꯅ ꯀꯥꯔꯨꯁꯨ ꯍꯥꯏꯕꯅꯤ꯫ ꯌꯥꯝ ꯉꯝꯃꯦ ꯑꯩꯒꯤ ꯈꯣꯡꯁꯦ ꯍꯧꯖꯤꯛ ꯁꯣꯀꯦꯠꯁꯦ ꯁꯣꯛꯄꯅꯤꯅ ꯑꯩ ꯀꯥꯔꯒ ꯌꯥꯝ ꯄ꯭ꯔꯦꯁ ꯄꯤꯕ ꯌꯥꯗꯦ꯫ ꯑꯗꯨꯅ ꯑꯩ ꯀꯥꯔꯒꯃꯛꯇꯤ ꯎꯠꯆꯔꯔꯣꯏ꯫ ꯏꯃꯥꯈꯣꯏ ꯀꯥꯕꯤꯔꯨꯔꯣ ꯃꯊꯛꯇꯀꯣ, ꯃꯅꯨꯡ ꯆꯠꯂ ꯀꯩꯀꯩ ꯂꯩ, ꯀꯩꯀꯩ ꯂꯩ ꯌꯦꯡꯉꯨꯔꯣ꯫ ꯀꯩꯁꯨ ꯉꯝꯗꯕꯅꯦ, ꯆꯠꯂꯣ꯫ ꯑꯁ, ꯅꯄꯥꯡꯒꯜ ꯐꯕ ꯅꯣꯏ꯫ ꯃꯌꯥꯝ ꯑꯩꯈꯣꯏ ꯑꯉꯥꯡꯕꯗ ꯃꯁꯛꯁꯤ ꯌꯦꯡꯉꯨ ꯃꯌꯥꯝ꯫ ꯅꯩꯕꯅꯦ꯫ ꯁꯤꯗꯒꯤꯗꯤ ꯑꯩ ꯕꯦꯛꯒ꯭ꯔꯥꯎꯟꯗꯒꯤ ꯑꯣꯏꯅ ꯍꯥꯏꯖꯔꯛꯑꯒꯦ, ꯃꯔꯝꯗꯤ ꯌꯥꯝ ꯉꯝꯕꯅꯤꯅ ꯑꯩ ꯀꯥꯕ ꯉꯝꯃꯣꯏꯗꯕꯅꯤꯅꯀꯣ꯫ ꯑꯗꯨꯅ ꯑꯩꯈꯣꯏ ꯍꯧꯖꯤꯛ ꯅꯤꯡꯊꯧꯅ ꯃꯊꯛꯇꯒꯤ ꯌꯦꯡꯊꯕ ꯃꯐꯝꯗꯣ, ꯃꯗꯨꯒꯅꯤ ꯑꯩꯅ ꯆꯪꯖꯔꯛꯏꯁꯦ꯫ ꯍꯥꯏꯕꯗꯤ ꯑꯩꯈꯣꯏꯒꯤ ꯑꯕꯨꯡꯉꯣꯗ ꯑꯩꯅ ꯐꯣꯟ ꯑꯁꯦ ꯄꯤꯔꯒ ꯃꯊꯛꯇꯒꯤ ꯀꯥꯞꯍꯜꯂꯣ ꯁꯤꯅꯦꯕꯀꯣ꯫ ꯑꯗꯨꯒ ꯑꯩ ꯕꯦꯛꯒ꯭ꯔꯥꯎꯟꯗꯒꯤ ꯃꯌꯥꯝꯗ ꯑꯗꯨꯝ ꯑꯩ ꯍꯥꯏꯖꯔꯛꯀꯦꯅ꯫ ꯁꯤꯗꯒꯤ ꯚ꯭ꯌꯨꯁꯦ ꯑꯣꯏꯕꯀꯣ꯫ ꯁꯤꯗꯒꯤ ꯅꯤꯡꯊꯧꯈꯣꯏꯅ ꯍꯥꯟꯅꯒꯤ ꯃꯇꯝ ꯑꯗꯨꯗ ꯑꯩꯈꯣꯏꯒꯤ ꯈꯟꯅꯕ, ꯍꯥꯏꯕꯗꯤ ꯏꯔꯣꯏ ꯋꯥꯏꯅꯍꯟꯕꯒꯨꯝꯕ, ꯃꯤ ꯃꯨꯛꯅꯥ ꯁꯥꯟꯅꯍꯟꯕꯒꯨꯝꯕ ꯑꯗꯨꯃꯥꯏꯅ ꯌꯦꯡꯉꯝꯃꯤ ꯍꯥꯏꯕꯀꯣ꯫ ꯑꯗꯨ ꯃꯌꯥꯝ ꯊꯥꯏꯅ ꯑꯗꯨꯃꯥꯏꯅ ꯇꯧꯅꯔꯝꯃꯤ ꯍꯥꯏꯕꯗꯨ ꯑꯩꯈꯣꯏꯁꯨ ꯈꯪꯕꯒꯤ ꯃꯇꯨꯡ ꯏꯟꯅ ꯍꯥꯏꯖꯔꯛꯄꯅꯤ꯫ ꯑꯦꯛꯖꯦꯛꯇꯤ ꯑꯩꯈꯣꯏꯁꯨ ꯀꯥ ꯍꯦꯟꯅ ꯊꯣꯏꯗꯣꯛꯅ ꯍꯦꯟꯅ ꯈꯪꯕ ꯅꯠꯇꯦꯕꯀꯣ꯫ ꯑꯗꯨ ꯌꯥꯝ ꯐꯖꯩ꯫ ꯑꯗꯨꯒ ꯌꯥꯝ ꯂꯛꯀꯤꯅꯤꯁꯨ ꯈꯜꯂꯦ ꯑꯩꯈꯣꯏꯅ ꯁꯤꯕꯁꯥꯒꯔ ꯗꯤꯁꯇ꯭ꯔꯤꯛꯇ ꯄꯣꯛꯇꯅ ꯆꯥꯎꯕ ꯐꯪꯕꯁꯦ꯫ ꯑꯩꯈꯣꯏ ꯃꯐꯝꯁꯦ ꯅꯤꯡꯊꯧ ꯀꯣꯅꯨꯡ ꯉꯥꯛꯇꯅꯤ, ꯅꯤꯡꯊꯧꯅ ꯄꯥꯜꯂꯝꯕ ꯃꯐꯝꯅꯤ꯫ ꯗꯤꯁꯇ꯭ꯔꯤꯛꯁꯤꯃ ꯅꯤꯡꯊꯧꯅ ꯄꯥꯜꯂꯝꯃꯦ, ꯑꯍꯣꯝꯒꯤ ꯅꯤꯡꯊꯧꯅꯀꯣ꯫ ꯌꯥꯝꯅ ꯃꯔꯤꯟ ꯂꯩꯕ ꯑꯍꯣꯝꯒꯤ ꯅꯤꯡꯊꯧꯁꯤꯡꯁꯦ ꯌꯥꯝ ꯃꯔꯤꯟ ꯂꯩ ꯍꯥꯏꯕ ꯇꯥꯔꯦ꯫ ꯁꯣꯝ ꯀꯥꯁꯤ ꯂꯥꯎ꯫ ꯈꯣꯡ ꯀꯥꯕ ꯅꯠꯇꯦ, ꯁꯤ ꯀꯩꯅꯣ ꯇꯧꯕ ꯃꯈꯩ ꯁꯨꯝ ꯌꯦꯡꯍꯟꯕꯅꯤꯗ꯫ ꯀꯃꯥꯏꯅ ꯇꯧꯔꯤ, ꯅꯨꯡꯉꯥꯏꯕ꯭ꯔꯥ ꯏꯕꯨꯡꯉꯣ? ꯅꯨꯡꯉꯥꯏ꯫ ꯈꯔ ꯃꯅꯥꯛꯇ ꯂꯥꯛꯑꯣ, ꯃꯈꯣꯟ ꯇꯥꯔꯔꯣꯏ, ꯃꯈꯣꯟ ꯇꯥꯔꯔꯣꯏ꯫ ꯈꯔ ꯃꯅꯥꯛꯇ ꯂꯥꯛꯑꯣ꯫ ꯑꯩꯈꯣꯏꯒꯤ ꯏꯁꯥ ꯍꯧꯖꯤꯛꯀꯤ ꯂꯩꯔꯤꯕ ꯍꯧꯖꯤꯛꯀꯤ ꯀꯣꯅꯨꯡꯁꯦꯀꯣ, ꯅꯤꯡꯊꯧꯒꯤ ꯃꯊꯛꯇꯒꯤ ꯑꯩꯈꯣꯏꯒꯤ ꯍꯧꯖꯤꯛ ꯃꯌꯥꯝꯅ ꯎꯕꯤꯔꯤꯗꯨꯅꯦꯕ, ꯑꯩꯈꯣꯏꯒꯤ ꯏꯔꯣꯏ ꯋꯥꯏꯅꯕ ꯀꯥꯟꯗ, ꯑꯗꯨꯒ ꯑꯩꯈꯣꯏꯒꯤ ꯃꯤ ꯃꯨꯛꯅꯥ ꯁꯥꯟꯅꯍꯟꯕ ꯀꯥꯟꯗꯀꯣ, ꯌꯦꯡꯉꯤꯕ ꯚ꯭ꯌꯨꯗꯣ꯫ ꯑꯗꯨꯒ ꯁꯤꯗ ꯂꯩꯔꯤꯕ ꯁꯔꯥꯎꯟꯗꯤꯡꯁꯦ ꯀꯣꯛꯁꯦ ꯏꯪꯉꯤ ꯍꯥꯏꯕ ꯇꯥꯔꯦ꯫ ꯑꯩꯈꯣꯏꯗꯤ ꯁꯤꯗ ꯑꯗꯨꯝ ꯂꯩꯕꯅꯤꯅ ꯃꯤ ꯂꯥꯛꯑ ꯀꯣꯏꯍꯟꯕ ꯂꯥꯛꯄ ꯈꯛꯇꯅꯦꯕꯀꯣ꯫ ꯏꯃꯥ, ꯑꯝꯇ ꯍꯥꯏꯌꯨꯅꯦ, ꯀꯌꯥꯝ ꯅꯨꯡꯉꯥꯏ ꯅꯨꯡꯉꯥꯏꯇꯦ꯫ ꯑꯁ, ꯌꯥꯝ ꯅꯨꯡꯉꯥꯏꯌꯦ, ꯅꯨꯡꯉꯥꯏꯕ ꯋꯥꯗꯤ꯫ ꯄꯥꯎꯅꯤ꯫ ꯌꯥꯝ ꯅꯨꯡꯉꯥꯏꯔꯦ, ꯅꯨꯡꯉꯥꯏꯌꯦ꯫ ꯃꯌꯥꯝ ꯂꯥꯛꯇ꯭ꯔꯒꯗꯤ ꯑꯩꯈꯣꯏꯅ ꯌꯦꯡꯉꯒ, ꯑꯩꯈꯣꯏꯅ ꯚꯤꯗꯤꯑꯣꯗ ꯍꯥꯏꯕꯅꯤ, ꯃꯌꯥꯝ ꯂꯥꯛꯇꯕꯅꯤꯅꯗꯤ ꯀꯌꯥꯝ ꯅꯨꯡꯉꯥꯏꯒꯦꯗꯤ ꯈꯪꯉꯔꯣꯏ꯫ ꯅꯨꯡꯉꯥꯏꯌꯦ ꯌꯥꯝ ꯐꯖꯅ꯫ ꯁꯤꯗ ꯂꯩꯕꯁꯤꯗꯤ ꯏꯪꯉꯦ ꯌꯥꯝ ꯀꯣꯛꯀ ꯐꯖꯩ꯫ ꯏꯪꯉꯤꯀꯣ? ꯌꯥꯝ ꯏꯪꯉꯦ, ꯌꯥꯝ ꯁꯥꯟꯇꯤ꯫ ꯍꯧꯒꯠꯅꯤꯡꯗ꯭ꯔꯦ ꯁꯤꯗ ꯐꯝꯃꯤꯁꯤꯗꯤ꯫ ꯒꯥꯔꯗꯦꯟꯗꯩ ꯀꯩꯗꯩ ꯌꯥꯝ ꯐꯖꯅ ꯁꯦꯡꯅ ꯌꯥꯝ ꯊꯝꯃꯦ ꯍꯥꯏꯕ ꯐꯖꯅ ꯇꯥꯔꯦ꯫ ꯇꯧꯋꯦ, ꯌꯥꯝ ꯐꯖꯩ, ꯌꯥꯝ ꯅꯥꯜꯂꯦ꯫ ꯍꯧꯖꯤꯛ ꯃꯁꯤ ꯂꯣꯏꯔꯒ ꯑꯩꯈꯣꯏꯒꯤ ꯁꯤꯕ ꯃꯟꯗꯤꯔꯗꯣ, ꯑꯩꯈꯣꯏꯒꯤ ꯅꯤꯡꯊꯧ ꯃꯇꯝꯒꯤ ꯑꯆꯧꯕꯗꯣ, ꯃꯗꯨꯗꯣ ꯔꯥꯎꯟ ꯑꯃ ꯂꯩꯔꯒ ꯑꯗꯨ ꯎꯠꯂꯒ, ꯑꯗꯨꯒ ꯑꯩꯈꯣꯏꯒꯤ ꯅꯤꯡꯊꯧꯅ ꯇꯧꯔꯝꯕ ꯄꯨꯈ꯭ꯔꯤ ꯑꯆꯧꯕꯗꯣ, ꯑꯗꯨ ꯑꯃꯨꯛ ꯃꯣꯏꯗꯁꯨ ꯎꯠꯀꯦ꯫ ꯑꯗꯨꯒ ꯉꯥ ꯑꯆꯧ ꯑꯆꯧꯕ ꯊꯣꯛꯄ, ꯊꯦꯡꯒꯨ ꯊꯣꯛꯄꯒꯗꯣ, ꯑꯗꯨꯗ ꯕ꯭ꯔꯦꯗꯀ ꯈꯔ ꯊꯥꯍꯟꯒꯦ꯫ ꯑꯗꯣ ꯑꯗꯨ ꯃꯇꯦꯛꯇꯨ ꯐꯥꯎꯗ ꯏꯆꯟꯁꯦ ꯑꯃꯨꯛꯀ ꯆꯠꯄ ꯉꯝꯒꯗ꯭ꯔꯥ ꯉꯝꯃꯣꯏꯔꯥ ꯁꯤꯅꯤ ꯈꯜꯂꯤꯁꯦ꯫ ꯑꯗꯨꯗꯤ ꯌꯥꯝ ꯂꯥꯞꯄ ꯀꯧꯗꯦ, ꯑꯗꯨ ꯉꯝꯅꯕ ꯍꯣꯠꯅꯔꯁꯦ ꯑꯩꯈꯣꯏ ꯃꯌꯥꯝ ꯄꯥꯏꯔꯒ꯫ ꯑꯗꯨꯒ ꯃꯉꯣꯟꯗꯁꯨ ꯌꯥꯎꯍꯜꯂꯁꯤ ꯃꯌꯥꯝ꯫ ꯑꯗꯨ ꯌꯧꯔꯀꯥꯟꯗ ꯑꯃꯨꯛ ꯃꯈꯥ ꯇꯥꯕ ꯅꯝꯃꯛꯑꯒꯦ꯫ ꯑꯣꯀꯦ ꯑꯕꯨꯡꯉꯣ, ꯁ꯭ꯇꯣꯞ꯫ ꯑꯩꯈꯣꯏ ꯅꯤꯡꯊꯧꯅ ꯇꯧꯔꯝꯕ ꯍꯥꯟꯅꯒꯤ ꯈ꯭ꯋꯥꯏ ꯌꯥꯝ ꯆꯥꯎꯔꯕ ꯑꯩꯈꯣꯏ ꯁꯤꯕꯁꯥꯒꯔꯒꯤ ꯄꯨꯈ꯭ꯔꯤ ꯌꯧꯔꯦ꯫ ꯍꯟꯗꯛꯇꯤ ꯁꯤꯗꯩ ꯗꯤꯁꯇꯦꯟꯁꯁꯦ ꯑꯁꯤꯐꯥꯎ ꯌꯥꯝ ꯂꯥꯞꯇꯕꯅꯤꯅ ꯑꯩꯈꯣꯏ ꯏꯆꯟꯕꯨ ꯎꯆꯤꯟ ꯅꯥꯆꯤꯟꯅ ꯑꯩꯈꯣꯏꯅ ꯀꯨꯝꯍꯜꯂꯦ꯫ ꯑꯗꯨꯒ ꯁꯣꯝꯗꯒꯤ ꯕꯕꯥꯒ ꯑꯕꯨꯡꯉꯣꯁꯨ ꯀꯨꯝꯃꯛꯏ꯫ ꯁꯣꯝꯗꯅ ꯃꯟꯗꯤꯔ ꯂꯩꯔꯦ꯫ ꯃꯣꯏꯕꯨ ꯉꯁꯤ ꯐꯦꯁ ꯇꯨ ꯐꯦꯁ ꯎꯠꯂꯕꯅꯦ꯫ ꯃꯣꯏꯗꯤ ꯉꯥꯎꯔꯦ ꯎꯕꯗ꯫ ꯏꯃꯥꯗ ꯍꯪꯁꯤꯀꯣ ꯃꯌꯥꯝ꯫ ꯏꯃꯥ, ꯄꯨꯈ꯭ꯔꯤꯁꯦ ꯐꯖꯕ꯭ꯔꯥ ꯆꯥꯎꯕ꯭ꯔꯥ ꯀꯃꯥꯏꯅ ꯇꯧꯏ? ꯆꯥꯎꯋꯦ, ꯐꯖꯩ ꯌꯥꯝꯅ꯫ ꯏꯆꯟꯗꯤ? ꯆꯥꯎꯕ꯭ꯔꯥ ꯄꯨꯈ꯭ꯔꯤ? ꯆꯥꯎꯋꯤꯀꯣ? ꯑꯁ꯭ꯋꯥꯏꯗ ꯃꯤ ꯈꯔ ꯍꯥꯡꯉꯒ ꯉꯥ ꯀꯩꯀꯥ ꯌꯥꯝ ꯑꯆꯧ ꯑꯆꯧ ꯊꯣꯛꯄꯅꯦ, ꯕ꯭ꯔꯦꯗꯀ ꯄꯤꯖ ꯌꯥꯅꯤ꯫ ꯁꯤꯗꯤ ꯍꯥꯏꯕꯗꯤ ꯌꯥꯝ ꯂꯥꯞꯇꯕꯅꯤꯅꯀꯣ, ꯈꯨꯠ ꯁꯝꯃꯒ ꯏꯆꯟꯁꯦ ꯎꯆꯤꯟ ꯅꯥꯆꯤꯟꯅ ꯄꯨꯅꯕꯀꯣ꯫ ꯃꯁꯤꯗꯤ ꯃꯥ ꯃꯅꯥꯛꯇꯩ ꯈꯔ ꯌꯦꯡꯖꯁꯅꯨ꯫ ꯑꯁꯣꯝꯗ ꯆꯠꯂꯣ, ꯑꯁꯣꯝꯗ ꯆꯠꯂꯣ, ꯑꯁꯣꯝꯗ ꯂꯥꯛꯑꯣ, ꯑꯁꯣꯝꯗ꯫ ꯃꯄꯥꯟꯗ ꯂꯩꯖꯥ ꯈꯔ ꯈꯨꯠ ꯁꯝꯕꯤꯌꯨ꯫ ꯑꯁꯤ ꯃꯄꯥꯟꯗꯒꯤ ꯌꯦꯡ ꯌꯥꯅꯤ꯫ ꯃꯤ ꯍꯥꯡꯉꯛꯑꯀꯥꯟꯗꯀꯣ, ꯉꯥꯒꯁꯦ, ꯉꯥ ꯇꯨ ꯑꯁꯤꯗ ꯄꯣꯔꯣꯝ ꯑꯃ ꯆꯠꯂꯤꯁꯦ ꯌꯦꯡꯉꯨ ꯇꯨ ꯏꯃꯥ, ꯄꯣꯔꯣꯝ ꯍꯤꯡꯅ ꯆꯠꯂꯤꯁꯦ꯫ ꯄ꯭ꯔꯚꯥ, ꯑꯁꯤ ꯄꯣꯔꯣꯝꯅꯤ ꯇꯨ꯫ ꯗꯥꯎ ꯌꯥꯇꯥꯅꯤ, ꯗꯥꯎ ꯌꯥꯇꯥꯅꯤ꯫ ꯗꯥꯎ ꯌꯥꯇꯥꯅꯤ꯫ ꯑꯁꯤ ꯄꯣꯔꯣꯝꯅꯤ ꯁꯤ꯫ ꯄꯣꯔꯣꯝꯅꯤ, ꯄꯣꯔꯣꯝ꯫ ꯁꯤ ꯄꯤꯛꯑꯕꯅꯤ꯫ ꯑꯆꯧ ꯑꯆꯧꯕ ꯌꯥꯝ ꯂꯩꯕꯅꯦꯀꯣ꯫ ꯗꯥꯎ ꯌꯥꯇꯥꯅꯤ꯫ ꯗꯥꯎ ꯌꯥꯇꯥꯅꯤ꯫ ꯁꯦ ꯕ꯭ꯔꯦꯗꯁꯦ ꯁꯦꯒꯥꯏꯔꯒ ꯂꯪꯉꯨ꯫ ꯉꯥꯅꯨꯁꯨ ꯆꯥꯕꯅꯤ ꯁꯦ꯫ ꯉꯥꯅꯨꯁꯨ ꯆꯥꯕꯅꯤ꯫ ꯃꯣꯏꯗ ꯄꯤꯖꯧ꯫ ꯅꯣꯏꯒꯤ ꯑꯋꯥ ꯑꯅꯥ ꯗꯁꯥ ꯂꯃꯟ ꯆꯠꯈꯤꯕ ꯑꯣꯏꯁꯅꯨ ꯍꯥꯏꯅ꯫ ꯑꯗꯨꯅ ꯂꯥꯛꯑ ꯑꯃ ꯄꯤꯖꯩ ꯉꯥꯛꯇꯅꯤ꯫ ꯑꯆꯧꯕꯅꯦ ꯁꯤ, ꯑꯆꯧꯕꯅꯦ, ꯑꯂꯥꯞꯄꯗꯩ ꯂꯥꯛꯏꯁꯦ꯫ ꯉꯥꯅꯨꯈꯩꯁꯤꯅ ꯌꯦꯠꯄꯤꯗꯅꯅꯦ, ꯃꯁꯤ ꯉꯥꯅꯨꯈꯩꯁꯦ ꯊꯣꯝꯗꯠꯇꯅꯅꯦ, ꯉꯥ ꯑꯆꯧꯕꯈꯩꯁꯦ ꯃꯅꯥꯛ ꯂꯥꯛꯍꯟꯗꯅꯦ ꯃꯣꯏꯅ꯫ ꯂꯪꯉꯣ, ꯂꯪꯉꯣ, ꯕ꯭ꯔꯦꯗ ꯄꯤꯖꯧ꯫ ꯐꯖꯅ ꯆꯥꯕꯅꯦ ꯕ꯭ꯔꯦꯗ꯫ ꯉꯥꯅꯨꯁꯦ꯫ ꯂꯥ꯫ ꯉꯁꯤꯒꯤꯗꯤ ꯃꯁꯤ ꯃꯇꯥꯡ ꯑꯁꯤꯒ ꯂꯣꯏꯁꯤꯜꯂꯅꯤ꯫ ꯑꯗ ꯉꯁꯤꯒꯤꯗꯤ ꯌꯥꯝ ꯋꯥꯔꯦ, ꯑꯩꯁꯨ ꯋꯥꯔꯦ, ꯏꯆꯟꯁꯨ ꯋꯥꯕꯅꯤꯅꯀꯣ꯫ ꯌꯥꯝꯅ ꯀꯣꯏꯕ ꯌꯥꯗꯦ, ꯑꯗꯨꯅ ꯃꯊꯪ ꯇꯥꯕꯗ ꯑꯣꯏꯅ ꯑꯃꯨꯛꯀ ꯀꯣꯏꯔꯒ ꯎꯠꯂꯛꯄ ꯍꯥꯏꯗꯨꯅꯤ ꯃꯌꯥꯝ꯫ ꯉꯁꯤꯒꯤꯗꯤ ꯐꯖꯅ ꯀꯣꯏꯔꯦ ꯑꯩꯈꯣꯏ꯫ ꯋꯥꯔꯦ ꯍꯥꯏꯔꯦ ꯀꯩꯅꯣ? ꯋꯥꯔꯦ ꯍꯥꯏꯔꯦ? ꯐꯝꯍꯜꯂꯁꯤ ꯂꯥꯛꯑꯣ ꯑꯥꯗ ꯒꯥꯔꯤꯗ꯫ ꯄꯥꯏꯔꯣ ꯆꯣ ꯏꯕꯨꯡꯉꯣ꯫ ꯑꯩꯈꯣꯏ ꯊꯧꯕꯥꯜꯗꯒꯤ ꯈ꯭ꯋꯥꯏ ꯐꯖꯔꯕ ꯑꯩꯈꯣꯏꯒꯤ ꯌꯪ ꯖꯦꯅꯦꯔꯦꯁꯟꯗ ꯍꯥꯏꯕ ꯇꯥꯔꯦꯀꯣ꯫ ꯍꯣꯏ, ꯌꯨꯝꯕꯨꯗꯤ ꯄꯥꯟꯊꯣꯛꯎꯔꯦ, ꯑꯗꯨ ꯌꯥꯝ ꯄꯥꯝꯃꯨꯏ꯫ ꯅꯪꯁꯦ ꯀꯃꯥꯏꯅ ꯇꯧꯔꯤꯅꯣ ꯈꯪꯗꯦ꯫ ꯑꯦꯜꯕꯝꯁꯨ ꯀꯨꯝꯍꯟꯅꯤꯡꯉꯝꯃꯤ, ꯑꯗꯨꯒ ꯅꯪꯅ ꯌꯨꯝ ꯄꯥꯟꯅ ꯂꯩꯔꯝꯕꯁꯦ ꯑꯩꯒꯤ ꯁꯕꯁꯀ꯭ꯔꯥꯏꯕꯔ ꯊꯋꯥꯏ ꯀꯌꯥ ꯑꯃ ꯆꯥꯅꯤ, ꯏꯆꯟꯁꯤꯡ꯫ ꯑꯗꯨꯃꯥꯏꯅ ꯀꯩ ꯇꯧꯔꯤꯅꯣꯕ, ꯁꯨꯔꯖ? ꯅꯪꯅ ꯌꯨꯝ ꯀꯩ ꯉꯟꯅ ꯄꯥꯟꯊꯣꯛꯑꯝꯃꯤꯅꯣꯕ? ꯍꯌꯦꯡ ꯐꯤꯂꯝ ꯀꯨꯝꯖꯔꯒ ꯃꯤ ꯃꯌꯥꯝ ꯇꯥꯟꯅꯔꯛꯑꯗꯤ꯫ ꯑꯗꯨꯒꯤꯗꯃꯛꯇꯅꯦꯕ ꯅꯠꯇ꯭ꯔꯥ? ꯑꯗꯨꯒꯤ ꯍꯥꯟꯅ ꯄꯥꯟꯊꯣꯛꯑꯝꯕꯅꯤꯗ꯫ ꯍꯥ?